ꯃꯃꯥ ꯃꯤꯠ ꯑꯝꯇ ꯎꯏꯁꯜꯂꯣ. ꯀꯩꯒꯤꯅꯣ ꯃꯆꯥ? ꯎꯏꯗ ꯎꯏꯁꯜꯂꯣꯕ ꯃꯃꯥꯁꯦ. ꯃꯁꯤ ꯑꯉꯥꯡꯁꯤꯗꯤ. ꯁꯦ ꯃꯃꯥ ꯎꯏꯁꯤꯜꯂꯁꯦ. ꯃꯃꯥ ꯌꯥꯔꯦ, ꯃꯤꯠ ꯄꯥꯡꯊꯣꯛꯑꯣ. ꯍꯦꯄꯤ ꯕꯥꯔꯊꯗꯦ ꯃꯃꯥ. ꯍꯩꯃ, ꯅꯪꯗꯤ ꯀꯥꯏꯗꯒꯤ ꯄꯩꯁꯥꯅ ꯁꯥꯔꯤꯕ ꯂꯤꯛꯁꯤꯗꯤ? ꯑꯩꯅ ꯃꯃꯥꯒꯤ ꯏꯄꯣꯛ ꯅꯨꯃꯤꯠꯇ ꯄꯤꯒꯦ ꯈꯜꯂꯒ ꯁꯥꯕꯅꯦ. ꯑꯩꯅ ꯇꯨꯡꯁꯤꯟꯖꯕ ꯄꯩꯁꯥꯅ ꯁꯥꯕꯅꯤ ꯃꯃꯥ. ꯏꯆꯥꯅ ꯃꯃꯥꯒꯤ ꯏꯄꯣꯛ ꯅꯨꯃꯤꯠꯇ ꯄꯤꯔꯛꯄ ꯈꯨꯗꯣꯜꯁꯦ ꯑꯣꯟꯊꯣꯛꯅ ꯃꯒꯨꯟ ꯂꯩꯈ꯭ꯔꯦꯗ. ꯊꯦꯡꯛ ꯌꯨ ꯃꯃꯥꯒꯤ ꯃꯆꯥ. ꯋꯦꯜꯀꯝ ꯃꯃꯥ ꯅꯨꯡꯁꯤꯕꯤ. ꯐꯖꯕ꯭ꯔꯥ ꯃꯃꯥ? ꯌꯥꯝ ꯐꯖꯩ. ꯃꯃꯥ ꯌꯥꯝ ꯄꯥꯝꯖꯔꯦ. ꯃꯃꯥꯅ ꯄꯥꯝꯖꯔꯕꯅꯤꯅ ꯅꯆꯥꯒꯤ ꯊꯃꯣꯏꯅ ꯄꯦꯟꯖꯔꯦ. ꯑꯩꯒꯤ ꯃꯃꯥ ꯅꯨꯡꯁꯤꯕꯤ.